ꯁꯦ ꯐꯨꯠꯂꯦ ꯐꯖꯅ ꯐꯨꯠꯂꯣꯅ ꯑꯗꯣ ꯁꯨꯃꯥꯏꯅ ꯇꯧꯔꯒ ꯆꯝꯐꯨꯠꯇꯨꯅ ꯍꯥꯞꯆꯤꯟꯈ꯭ꯔꯦ ꯏꯁꯤꯡꯗ ꯑꯗꯨꯒ ꯁꯤ ꯃꯃꯥꯏꯁꯦ ꯍꯥꯡꯗꯣꯛꯑꯒ ꯃꯨꯟꯗꯣꯏ ꯃꯥꯅꯦꯕ ꯑꯗꯨ ꯈꯪꯗꯦ ꯃꯥꯅ ꯀꯃꯥꯏꯅ ꯇꯧꯕ ꯌꯦꯡꯉꯅꯤ ꯑꯩ ꯍꯧꯖꯤꯛ ꯃꯩ ꯍꯧꯒꯠꯄꯤꯔꯒ ꯊꯥꯡꯒꯠꯄꯤꯔꯦ ꯀꯔꯤ ꯍꯥꯏꯕꯗꯣꯀꯣ ꯑꯩ ꯃꯥꯡꯗ ꯎꯠꯂꯛꯀꯦ ꯉꯁꯤ ꯍꯧꯖꯤꯛꯇꯣ ꯀꯩꯅꯣ ꯇꯧꯔꯤ ꯑꯗꯨꯅ ꯐꯨꯠꯂꯣꯅ ꯐꯨꯠꯂꯤꯅꯦꯕꯀꯣ ꯑꯗꯣ ꯃꯥ ꯂꯣꯏꯅ ꯉꯧꯗꯣꯏꯅꯦ ꯑꯗꯨꯗꯤ ꯑꯩ ꯍꯩꯇꯦꯕꯀꯣ ꯑꯗꯣ ꯃꯌꯥꯝ ꯎꯠꯂꯒꯦ ꯃꯈꯥ ꯇꯥꯕ ꯚꯤꯗꯤꯑꯣ ꯌꯦꯡꯃꯤꯟꯅꯁꯤ ꯃꯩꯈꯨꯅ ꯂꯣꯏꯔꯦ ꯌꯥꯔ ꯅꯠꯇ꯭ꯔꯣ ꯆꯩꯅ ꯆꯤꯡꯉꯤꯕꯩꯅ ꯈꯪꯗꯦꯀꯣ ꯂꯣꯏꯔꯦ ꯁꯤ ꯌꯥꯔꯦ ꯍꯥꯏꯔꯝꯃꯦ ꯑꯩ ꯃꯩꯁꯦ ꯂꯧꯊꯣꯛꯑꯒꯦ ꯃꯩꯈꯨꯅꯁꯨ ꯂꯣꯏꯔꯦ ꯑꯗꯣ ꯃꯌꯥꯝ ꯍꯧꯖꯤꯛ ꯊꯕꯛ ꯂꯣꯏꯔꯒ ꯂꯥꯛꯑꯦ ꯍꯧꯖꯤꯛ ꯊꯕꯛ ꯁꯨꯕ ꯃꯤꯁꯤꯡꯒꯤ ꯃꯣꯏꯒꯤ ꯃꯨꯠ ꯆꯥ ꯇꯧꯅꯕꯒꯤꯀꯣ ꯑꯗꯣ ꯑꯗꯨꯝ ꯑꯩꯈꯣꯏꯁꯨ ꯊꯛꯑꯅꯤ ꯑꯗꯣ ꯃꯣꯏꯒꯤ ꯍꯟꯅ ꯇꯧꯔꯝꯃꯅꯤ ꯊꯕꯛ ꯑꯌꯨꯛꯇꯩ ꯁꯨꯔꯛꯏꯅꯤ ꯑꯗꯣ ꯈꯪꯉꯤꯅꯦ ꯊꯕꯛ ꯈꯔꯅꯤꯗꯤ सलंदर खाली है तो है भी hojik chaga koi thani moi myam ngai ju sisu ma lere ko mosu thani thabok suba singchu ko dam biryani ready oire haji sisu lai se mathak makha sa len dam biryani atani shena thabok sumi chak chana ba aina thonge ꯍꯧꯖꯤꯛꯁꯦ ꯃꯦꯂꯥ ꯇꯧꯔꯤꯕꯅꯤꯅ ꯊꯕꯛ ꯌꯥꯝꯅ ꯆꯤꯜꯂꯦ ꯑꯗꯨꯅ ꯑꯩꯁꯨ ꯈꯔ ꯃꯇꯦꯡ ꯄꯥꯡꯕꯒꯤ ꯌꯥꯎꯔꯦ ꯑꯗꯣ ꯃꯣꯏ ꯃꯌꯥꯝꯁꯨ ꯊꯕꯛ ꯑꯇꯣꯞꯄ ꯁꯨꯅꯔꯤꯕꯀꯣ ꯑꯗꯨꯗꯨꯅ ꯑꯩꯅꯁꯨ ꯈꯔ ꯃꯇꯦꯡ ꯇꯧꯁꯜꯂꯦ ꯅꯠꯇ꯭ꯔꯗꯤ ꯃꯇꯝꯁꯦ ꯅꯪꯉꯔꯣꯏ ꯊꯦꯡꯉꯅꯤꯅ ꯑꯗꯣ ꯃꯌꯥꯝ ꯃꯦꯂꯥꯗ ꯍꯧꯖꯤꯛꯅ ꯃꯤ ꯇꯤꯟꯕ ꯍꯦꯜꯂꯦ ꯑꯗꯣ ꯃꯌꯥꯝꯗꯁꯨ ꯎꯠꯂꯛꯀꯦ ꯉꯁꯤꯗꯤ ꯃꯦꯂꯥ ꯆꯠꯀꯅꯤ ꯉꯁꯤꯗꯤ ꯑꯗꯣ ꯃꯌꯥꯝ ꯌꯦꯡꯃꯤꯟꯅꯁꯤ Kata hojik hau ma horasi sare ꯑꯗꯨ ꯃꯌꯥꯝ ꯑꯩ ꯍꯧꯖꯤꯛ ꯁꯟꯗꯥ ꯇꯧꯔꯦ ꯁꯟꯗꯥꯒꯤ ꯑꯩ ꯊꯕꯛ ꯂꯣꯏꯁꯤꯟꯕ ꯂꯣꯏꯔꯦ ꯑꯗꯨꯒ ꯑꯉꯥꯡ ꯍꯧꯖꯤꯛ ꯂꯥꯏꯔꯤꯛ ꯇꯥꯛꯑꯅꯤ ꯑꯗꯣ ꯂꯥꯏꯔꯤꯛ ꯇꯥꯛꯇ꯭ꯔꯤꯉꯩ ꯃꯃꯥꯡꯗ ꯑꯩꯒꯤ ꯍꯤꯌꯔ ꯄꯦꯛꯇꯣ ꯁꯦꯝꯃꯒ ꯊꯝꯃꯝꯃꯅꯤ ꯑꯗꯣ ꯊꯕꯛ ꯁꯨꯕꯗꯅꯀꯣ ꯏꯁꯥꯒꯤ ꯀꯦꯌꯔ ꯇꯧꯕꯁꯨ ꯌꯥꯝꯅ ꯃꯊꯧ ꯇꯥꯏ ꯏꯆꯤꯜ-ꯏꯅꯥꯎꯁꯤꯡ ꯑꯗꯣ ꯏꯁꯥꯒꯤꯁꯨ ꯀꯦꯌꯔ ꯇꯧꯕꯤꯒꯗꯕꯅꯤ ꯑꯗꯣ ꯃꯌꯥꯝ ꯑꯩ ꯍꯤꯌꯔ ꯄꯦꯛꯇꯣ ꯀꯩꯀꯩ ꯍꯥꯞꯄꯒ ꯁꯤꯖꯤꯟꯅꯕꯅꯣꯗꯣ ꯎꯠꯂꯛꯑꯒꯦ ꯌꯦꯡꯃꯤꯟꯅꯔꯁꯤ ꯁꯤ ꯂꯩꯔꯦ ꯍꯤꯕꯤꯁꯀꯁ ꯄꯥꯎꯗꯔ ꯀꯀꯩ ꯄꯥꯎꯗꯔ ꯑꯗꯨꯒ ꯍꯦꯟꯅ ꯁꯤ ꯑꯍꯨꯝꯁꯦ ꯃꯤꯛꯁ ꯇꯧꯔꯒ ꯑꯩ ꯁꯤꯗ ꯍꯥꯞꯄꯦ ꯑꯗꯨꯒ ꯁꯤ ꯃꯤꯛꯁ ꯇꯧꯔꯒ ꯊꯝꯃꯝꯃꯅꯤ ꯑꯗꯨꯒ ꯅꯣꯡꯉꯥꯜꯂꯒ ꯇꯩꯗꯣꯏꯅꯦꯕ ꯑꯗꯨ ꯃꯌꯥꯝ Circles all the time, but I want you, want you, want you.
ꯑꯩꯈꯣꯏ ꯄꯥꯔꯇꯤ ꯍꯧꯖꯤꯛ ꯊꯕꯛ ꯀꯜꯂꯤ ꯃꯥ ꯃꯥꯒꯤ ꯊꯕꯛ ꯁꯨꯅꯔꯤ ꯑꯗꯣ ꯑꯩ ꯁꯨꯝ ꯑꯩ ꯏꯟꯖꯣꯏ ꯇꯧꯔꯤ ꯍꯥꯏꯇꯥꯔꯦ Ajay, oi, veg momo 2 plate. Veg momo 2 plate.